ꯏꯟꯗꯤꯌꯥꯒꯤ ꯆꯥꯎꯈꯠꯄꯗ ꯁꯩꯊꯥꯅꯔꯕ ꯕꯦꯡꯒ꯭ꯂꯣꯔꯒꯨꯝꯕ ꯂꯝ ꯑꯃꯗ ꯁ꯭ꯋꯇꯟꯇ꯭ꯔꯥ ꯄꯥꯂꯦ ꯂꯣꯀꯦꯂꯤꯇꯤꯗ ꯂꯩꯕ ꯌꯥꯃꯤꯅꯤ ꯄ꯭ꯔꯤꯌꯥꯒꯤ ꯏꯃꯨꯡꯗ ꯃꯍꯥꯛꯀꯤ ꯃꯄꯥ ꯒꯣꯄꯥꯜ ꯑꯃꯗꯤ ꯃꯍꯥꯛꯀꯤ ꯃꯃꯥ ꯚꯥꯔꯥ ꯂꯛꯁꯃꯤ, ꯃꯈꯣꯏ ꯑꯍꯨꯝꯇꯪ ꯏꯃꯨꯡꯗꯨꯗ ꯍꯔꯥꯎ ꯇꯌꯥꯝꯅ ꯂꯩꯔꯝꯃꯤ꯫ ꯂꯥꯏꯔꯕ ꯏꯃꯨꯡ ꯑꯣꯏꯕꯅ ꯃꯔꯝ ꯑꯣꯏꯔꯒ ꯃꯍꯥꯛꯀꯤ ꯃꯄꯥ ꯒꯣꯄꯥꯜꯅ ꯇꯥꯏꯜꯁ ꯊꯥꯕ ꯆꯠꯇꯨꯅ ꯏꯃꯨꯡ ꯃꯅꯨꯡꯒꯤ ꯃꯆꯥꯒꯤ ꯂꯥꯏꯔꯤꯛ ꯂꯥꯏꯁꯨ ꯇꯝꯕꯒꯤ ꯄꯩꯁꯥ ꯅꯨꯡꯁꯥ ꯄꯨꯊꯣꯛꯑꯝꯃꯤ꯫ ꯅꯥꯏꯇꯣꯝ ꯄꯣꯛꯆꯕꯤ ꯆꯍꯤ 20 ꯈꯛꯇ ꯁꯨꯗ ꯉꯥꯏꯔꯤꯕꯤ ꯌꯥꯃꯤꯅꯤ ꯕꯅꯥꯁꯪꯀꯔꯤꯗ ꯂꯩꯕ ꯕꯤ ꯐꯥꯔꯃꯥꯒꯤ ꯀꯣꯂꯦꯖ ꯑꯃꯗ ꯐꯥꯔꯁ ꯁꯦꯃꯤꯁꯇꯔ ꯈꯛꯇ ꯀꯥꯕꯗ ꯉꯥꯏꯔꯝꯃꯤꯕꯅꯤ꯫ ꯒꯣꯄꯥꯜ ꯑꯃꯗꯤ ꯃꯍꯥꯛꯀꯤ ꯂꯣꯏꯅꯕꯤꯅ ꯌꯥꯃꯤꯅꯤ ꯄ꯭ꯔꯤꯌꯥꯕꯨ ꯑꯗꯨꯛꯀꯤ ꯃꯇꯤꯛ ꯅꯨꯡꯁꯤꯖꯔꯝꯃꯤ꯫ ꯌꯥꯃꯤꯅꯤ ꯄ꯭ꯔꯤꯌꯥꯁꯨ ꯃꯍꯥꯛꯀꯤ ꯃꯃꯥꯒ ꯃꯄꯥꯒꯗ ꯑꯗꯨꯛꯀꯤ ꯃꯇꯤꯛ ꯅꯨꯡꯁꯤꯖꯔꯝꯃꯤ꯫ ꯑꯗꯨꯅ ꯃꯔꯝ ꯑꯣꯏꯔꯒ ꯃꯍꯥꯛꯅ ꯈꯜꯂꯝꯃꯤ, "ꯅꯣꯡꯃ ꯅꯠꯇ꯭ꯔꯒ ꯅꯣꯡꯃꯗꯤ ꯑꯩꯒꯤ ꯏꯃꯥꯒ ꯏꯄꯥꯒꯁꯦ ꯃꯌꯥꯝꯒꯤ ꯃꯃꯥꯡꯗ ꯃꯆꯥꯅꯨꯄꯤ ꯑꯩ ꯂꯩꯕꯒꯤꯗꯃꯛꯇ ꯆꯥꯎꯊꯣꯛꯍꯟꯒꯅꯤ, ꯅꯨꯡꯉꯥꯏꯅ ꯌꯥꯏꯐꯅ ꯊꯝꯃꯝꯒꯅꯤ" ꯍꯥꯏꯅ ꯈꯜꯂꯝꯃꯤ꯫ ꯑꯗꯨꯅ ꯌꯥꯃꯤꯅꯤ ꯄ꯭ꯔꯤꯌꯥꯅ ꯃꯍꯥꯛꯀꯤ ꯀꯣꯂꯦꯖ ꯑꯗꯨ ꯗ꯭ꯔꯣꯞ ꯂꯧꯊꯣꯛꯑꯕ ꯃꯇꯨꯡꯗ ꯆꯍꯤ 2 ꯅꯤꯠ ꯊꯥꯅꯕꯒꯤꯗꯃꯛꯇ ꯁꯦꯝ ꯁꯥꯗꯨꯅ ꯂꯩꯔꯝꯃꯤ꯫ ꯑꯗꯨꯕꯨ ꯂꯥꯏꯕꯛ ꯊꯤꯔꯤꯕꯗꯤ ꯌꯥꯃꯤꯅꯤ ꯄ꯭ꯔꯤꯌꯥ ꯅꯤꯠ ꯑꯗꯨ ꯀ꯭ꯂꯤꯌꯥꯔ ꯇꯧꯕ ꯉꯝꯃꯝꯗꯦ꯫ ꯑꯗꯨꯕꯨ ꯌꯥꯃꯤꯅꯤ ꯄ꯭ꯔꯤꯌꯥꯗꯤ ꯌꯥꯝꯅ ꯊꯧꯅꯥ ꯂꯩꯕ, ꯍꯣꯠꯅꯕ ꯀꯟꯕ ꯑꯉꯥꯡ ꯑꯃ ꯑꯣꯏꯔꯝꯃꯤ꯫ ꯑꯗꯨꯅ ꯃꯥꯅ ꯄꯨꯛꯅꯤꯡ ꯁꯣꯟꯊꯕ ꯇꯧꯗꯅ, "ꯑꯩꯍꯥꯛ ꯅꯤꯠ ꯀ꯭ꯂꯤꯌꯥꯔ ꯇꯧꯕ ꯉꯝꯗ꯭ꯔꯕꯁꯨ ꯕꯤ ꯐꯥꯔꯃꯥ ꯇꯝꯊꯒꯅꯤ" ꯍꯥꯏꯗꯨꯅ, ꯆꯍꯤꯁꯨ ꯃꯥꯡꯗꯅꯕ ꯍꯥꯏꯗꯨꯅ ꯃꯥꯅ ꯈꯜꯂꯝꯃꯤ꯫ ꯑꯗꯨꯒ ꯃꯍꯥꯛꯀꯤ ꯁꯤꯒꯤ ꯗꯤꯁꯤꯖꯟ ꯑꯁꯤꯗ ꯃꯍꯥꯛꯀꯤ ꯃꯃꯥꯒ ꯃꯄꯥꯒꯅꯁꯨ ꯌꯥꯝꯅ ꯁꯄꯣꯔꯠ ꯇꯧꯕꯤꯔꯝꯃꯤ꯫ ꯑꯗꯨꯒ ꯀꯟꯅ ꯍꯣꯠꯅꯔꯕ ꯃꯇꯨꯡꯗ ꯌꯥꯃꯤꯅꯤꯅ ꯕꯅꯥꯁꯪꯀꯔꯤꯗ ꯂꯩꯕ ꯕꯤ ꯐꯥꯔꯃꯥ ꯇꯝꯕꯒꯤ ꯀꯣꯂꯦꯖ ꯑꯃꯗ ꯑꯦꯄ꯭ꯂꯥꯏ ꯇꯧꯔꯝꯃꯤ꯫ ꯑꯗꯨꯅ ꯍꯧꯖꯤꯛꯇꯤ ꯑꯗꯨꯒꯤ ꯃꯇꯨꯡ ꯌꯥꯃꯤꯅꯤ ꯊꯋꯥꯏ ꯍꯛꯆꯥꯡ ꯄꯨꯂꯞ ꯊꯥꯗꯗꯨꯅ ꯂꯥꯏꯔꯤꯛ ꯂꯥꯏꯁꯨꯗ ꯀꯟꯅ ꯍꯣꯠꯅꯔꯝꯃꯤ꯫ ꯌꯥꯃꯤꯅꯤꯅ ꯅꯣꯡꯃꯗ ꯇꯧꯕ ꯊꯕꯛ ꯍꯥꯏꯕꯕꯨ ꯑꯌꯨꯛ ꯉꯟꯇꯥ ꯍꯧꯒꯠꯇꯨꯅ ꯂꯥꯏꯔꯤꯛ ꯂꯥꯏꯁꯨ ꯄꯥꯔꯒ ꯀꯣꯂꯦꯖ ꯆꯠꯄ, ꯑꯗꯨꯒ ꯀꯣꯂꯦꯖꯇꯒꯤ ꯍꯜꯂꯛꯄ ꯑꯁꯤꯅꯤ꯫ ꯆꯍꯤ ꯆꯨꯞꯄ ꯍꯣꯠꯅꯖꯔꯕ ꯃꯇꯨꯡ ꯑꯦꯛꯖꯥꯝꯒꯤ ꯅꯨꯃꯤꯠ ꯑꯗꯨ ꯅꯛꯁꯜꯂꯛꯑꯦ꯫ ꯑꯗꯨꯕꯨ ꯌꯥꯃꯤꯅꯤꯗꯤ ꯑꯦꯛꯖꯥꯝꯒꯤꯗꯃꯛꯇ ꯁꯦꯝ ꯁꯥꯕ ꯄꯨꯝꯅꯃꯛ ꯂꯣꯏꯔꯝꯂꯦ꯫ 16 ꯑꯣꯛꯇꯣꯕꯔ 2025, ꯄꯨꯡ 7 ꯇꯥꯔꯛꯄ ꯃꯇꯝꯗ ꯌꯥꯃꯤꯅꯤ ꯃꯍꯥꯛꯀꯤ ꯑꯍꯥꯟꯕ ꯑꯦꯛꯖꯥꯝ ꯏꯅꯕꯒꯤꯗꯃꯛꯇ ꯁꯦꯝ ꯁꯥꯗꯨꯅ ꯊꯣꯛꯂꯛꯑꯝꯃꯤ꯫ ꯑꯦꯛꯖꯥꯝ ꯍꯧꯔꯕ ꯃꯇꯨꯡ ꯌꯥꯃꯤꯅꯤꯒꯤ ꯃꯃꯥꯒ ꯃꯄꯥꯒꯅ ꯑꯦꯛꯖꯥꯝ ꯑꯗꯨ ꯀꯃꯥꯏ ꯇꯧꯈꯤꯕꯖꯥꯠꯅꯣ ꯈꯟꯗꯨꯅ ꯃꯆꯥꯒꯤ ꯐꯣꯟ ꯂꯥꯛꯄ ꯉꯥꯏꯖꯔꯝꯃꯤ꯫ ꯑꯗꯨꯒ ꯉꯥꯏꯍꯥꯛ ꯂꯩꯔꯕ ꯃꯇꯨꯡ ꯅꯨꯡꯊꯤꯜꯗ ꯃꯆꯥꯅꯨꯄꯤꯒꯤ ꯐꯣꯟ ꯑꯗꯨꯁꯨ ꯂꯥꯛꯑꯝꯃꯤ꯫ ꯃꯃꯥ ꯃꯄꯥꯅ ꯈꯟꯖꯕꯒꯤ ꯃꯇꯨꯡ ꯏꯟꯅ ꯃꯆꯥꯅꯨꯄꯤꯅꯁꯨ ꯍꯥꯏꯔꯛꯑꯝꯃꯤ, "ꯉꯁꯤꯗꯤ ꯑꯦꯛꯖꯥꯝ ꯌꯥꯝ ꯅꯨꯡꯉꯥꯏꯔꯝꯃꯤ, ꯌꯥꯝꯅ ꯂꯥꯏ" ꯍꯥꯏꯗꯨꯅ꯫ ꯂꯥꯏꯔꯕ ꯏꯃꯨꯡ ꯑꯣꯏꯕꯅꯤꯅ ꯁꯦꯜ ꯊꯨꯝꯒꯤ ꯃꯊꯥ ꯁꯥꯖꯔꯕꯁꯨ ꯃꯆꯥꯒꯤ ꯃꯐꯝꯗꯒꯤꯗꯤ ꯃꯊꯥ ꯑꯝꯇ ꯁꯥꯅꯤꯡꯉꯥꯏ ꯂꯩꯇꯦ꯫ ꯋꯥꯖꯔꯕꯁꯨ ꯃꯆꯥꯅꯨꯄꯤꯅ ꯑꯦꯛꯖꯥꯝ ꯅꯨꯡꯉꯥꯏꯔꯝꯃꯤ, ꯄꯩꯈꯥ ꯐꯖꯅ ꯏꯔꯝꯃꯤ ꯍꯥꯏꯕꯗꯨꯗ ꯃꯃꯥꯒ ꯃꯄꯥꯒꯁꯨ ꯌꯥꯝꯅ ꯍꯔꯥꯎꯅ ꯃꯆꯥꯅꯨꯄꯤ ꯌꯥꯃꯤꯅꯤꯕꯨ ꯍꯜꯂꯛꯄ ꯉꯥꯏꯖꯔꯝꯃꯤ꯫ ꯏꯀꯨꯏ ꯀꯨꯏꯗꯅ ꯄꯨꯡ 2:30ꯃꯨꯛ ꯇꯥꯔꯛꯄꯗ ꯃꯥꯂꯦꯁ꯭ꯋꯔꯝꯒꯤ ꯃꯟꯇ꯭ꯔꯤ ꯁ꯭ꯀ꯭ꯋꯦꯔ ꯃꯣꯜ ꯑꯃꯒꯤ ꯃꯅꯤꯡꯗ ꯅꯥꯄꯤ ꯃꯔꯛꯇ ꯁꯛꯈꯪꯗꯕ, ꯊꯋꯥꯏ ꯌꯥꯎꯗ꯭ꯔꯕ ꯍꯛꯆꯥꯡ ꯑꯃ ꯇꯥꯗꯨꯅ ꯂꯩꯔꯦ ꯍꯥꯏꯗꯨꯅ ꯁ꯭ꯔꯤꯔꯥꯝꯄꯨꯔꯝ ꯄꯨꯂꯤꯁ ꯁ꯭ꯇꯦꯁꯟꯗꯒꯤ ꯄꯨꯂꯤꯁ ꯀꯌꯥ ꯂꯥꯛꯇꯨꯅ ꯌꯦꯡꯁꯤꯜꯂꯝꯃꯤ꯫ ꯑꯗꯨꯒ ꯌꯦꯡꯁꯤꯜꯂꯕ ꯃꯇꯨꯡꯗ ꯊꯋꯥꯏ ꯌꯥꯎꯗ꯭ꯔꯕ ꯍꯛꯆꯥꯡ ꯑꯗꯨꯒꯤ ꯃꯃꯥꯏꯗ ꯃꯣꯔꯣꯛ ꯄꯥꯎꯗꯔꯅ ꯆꯥꯏꯁꯤꯟꯕꯤꯗꯨꯅ ꯊꯥꯡꯅ ꯍꯟꯖꯟ ꯍꯟꯖꯟ ꯃꯃꯥꯏ ꯑꯃꯗꯤ ꯊꯋꯥꯏ ꯌꯥꯎꯗ꯭ꯔꯕ ꯍꯛꯆꯥꯡ ꯑꯗꯨꯒꯤ ꯃꯈꯧꯔꯤꯗ ꯌꯥꯟꯕꯒꯤ ꯃꯃꯤ ꯀꯌꯥ ꯇꯥꯔꯝꯃꯤ꯫ ꯄꯨꯂꯤꯁꯅ ꯊꯤꯖꯤꯜꯂꯕ ꯃꯇꯨꯡꯗ ꯑꯀꯣꯏꯕꯗ ꯕꯦꯒ ꯑꯃ ꯇꯥꯕ ꯎꯔꯝꯃꯤ꯫ ꯑꯗꯨꯒ ꯕꯦꯒ ꯑꯗꯨꯗ ꯃꯨꯟꯅ ꯌꯦꯡꯁꯤꯜꯂꯒ ꯀꯔꯤ ꯀꯔꯤ ꯌꯥꯎꯒꯦ ꯍꯥꯏꯗꯨꯅ ꯌꯦꯡꯉꯛꯄꯗ ꯑꯥꯏꯗꯦꯟꯇꯤꯇꯤ ꯀꯥꯔꯗ ꯑꯃ ꯊꯦꯡꯅꯔꯝꯃꯤ꯫ ꯑꯥꯏꯗꯦꯟꯇꯤꯇꯤ ꯀꯥꯔꯗ ꯑꯗꯨꯗ ꯐꯣꯟ ꯅꯝꯕꯔ ꯑꯃ ꯌꯥꯎꯔꯝꯃꯤ꯫ ꯑꯗꯨꯒꯤ ꯐꯣꯟ ꯅꯝꯕꯔꯗꯨꯗ ꯁꯛꯈꯪꯗ꯭ꯔꯕ ꯍꯛꯆꯥꯡ ꯑꯁꯤꯒꯤ ꯏꯃꯨꯡ ꯃꯅꯨꯡ ꯑꯣꯏꯔꯝꯒꯅꯤ ꯈꯟꯗꯨꯅ ꯄꯨꯂꯤꯁꯅ ꯐꯣꯟ ꯇꯧꯔꯛꯄ ꯃꯇꯝꯗ ꯁ꯭ꯋꯇꯟꯇ꯭ꯔ ꯄꯥꯂꯦ ꯂꯣꯀꯦꯂꯤꯇꯤꯗ ꯂꯩꯕ ꯒꯣꯄꯥꯜꯒꯤ ꯐꯣꯟ ꯑꯗꯨ ꯈꯤꯡꯂꯛꯑꯝꯃꯤ꯫ ꯒꯣꯄꯥꯜꯅ ꯐꯣꯟ ꯑꯗꯨ ꯄꯥꯏꯈꯠꯂꯕ ꯃꯇꯨꯡꯗ ꯀꯅꯥꯅꯣ ꯀꯔꯤꯅꯣ ꯍꯪꯉꯨꯕꯗ ꯁ꯭ꯔꯤꯔꯥꯝꯄꯨꯔꯝꯗꯒꯤ ꯄꯨꯂꯤꯁꯅꯤ ꯍꯥꯏꯅ ꯈꯪꯍꯜꯂꯛꯑꯝꯃꯤ꯫ ꯃꯥꯅ ꯀꯔꯤ ꯂꯩꯔꯦ ꯍꯥꯏꯗꯨꯅ ꯍꯪꯉꯨꯕ ꯃꯇꯝꯗ ꯃꯥꯂꯦꯁ꯭ꯋꯔꯝꯒꯤ ꯃꯟꯇ꯭ꯔꯤ ꯁ꯭ꯀ꯭ꯋꯦꯔ ꯃꯣꯜ ꯑꯃꯒꯤ ꯃꯅꯤꯡꯗ ꯊꯋꯥꯏ ꯌꯥꯎꯗ꯭ꯔꯕ ꯍꯛꯆꯥꯡ ꯑꯃ ꯇꯥꯔꯝꯂꯦ꯫ ꯑꯁꯤꯒꯤ ꯃꯅꯥꯛꯇ ꯃꯍꯥꯛꯀꯤ ꯑꯥꯏꯗꯦꯟꯇꯤꯇꯤ ꯀꯥꯔꯗꯇ ꯑꯗꯣꯝꯒꯤ ꯐꯣꯟ ꯅꯝꯕꯔ ꯑꯁꯤ ꯌꯥꯎꯕꯅ ꯃꯔꯝ ꯑꯣꯏꯔꯒ ꯐꯣꯟ ꯇꯧꯖꯔꯛꯄꯅꯤ꯫ ꯑꯗꯨꯅ ꯃꯣꯜ ꯃꯅꯤꯡꯗ ꯑꯃꯨꯛꯇꯪ ꯂꯥꯛꯅꯕꯅ ꯅꯤꯡꯁꯤꯡꯉꯛꯑꯝꯃꯤ꯫ ꯑꯗꯨꯕꯨ ꯁꯣꯝꯗ ꯒꯣꯄꯥꯜꯗꯤ ꯃꯈꯣꯏꯅ ꯐꯣꯟꯗ ꯍꯥꯏꯔꯛꯏꯕ ꯑꯗꯨ ꯑꯃꯠꯇ ꯊꯥꯖꯕ ꯉꯝꯂꯝꯗꯦ꯫ ꯀꯔꯤꯒꯤꯅꯣ ꯍꯥꯏꯕꯗ ꯄꯨꯡ ꯈꯔꯒꯤ ꯃꯃꯥꯡꯗ ꯃꯍꯥꯛꯀꯤ ꯃꯆꯥꯅꯨꯄꯤꯒ ꯑꯦꯛꯖꯥꯝ ꯅꯨꯡꯉꯥꯏꯔꯝꯃꯤ, ꯍꯜꯂꯛꯀꯗꯣꯔꯦꯅ ꯉꯥꯏꯖꯔꯝꯂꯤꯕ ꯃꯆꯥꯅꯨꯄꯤ ꯑꯗꯣ ꯍꯧꯖꯤꯛꯇꯤ ꯑꯃꯨꯛ ꯍꯟꯅ ꯌꯨꯝꯗꯨꯗ ꯍꯔꯥꯎ ꯍꯔꯥꯎꯅ ꯂꯥꯛꯑꯔꯣꯏꯀꯣ ꯈꯟꯕꯗ ꯈ꯭ꯋꯥꯏꯗꯒꯤ ꯑꯋꯥꯕ ꯃꯊꯥ ꯁꯥꯕ ꯃꯤꯀꯨꯞ ꯍꯥꯏꯕꯗꯨ ꯑꯣꯏꯔꯝꯃꯤ꯫ ꯒꯣꯄꯥꯜꯅ ꯈꯜꯂꯛꯑꯝꯃꯤ, "ꯉꯁꯤ ꯐꯥꯎꯕꯗ ꯋꯥ ꯐꯥꯎ ꯀꯟꯅ ꯍꯥꯏꯕ ꯉꯝꯖꯗꯕ ꯑꯩꯒꯤ ꯏꯆꯥꯅꯨꯄꯤꯅ ꯀꯅꯥꯗ ꯀꯔꯤ ꯁꯣꯏꯗꯅ, ꯀꯔꯤ ꯑꯔꯥꯟꯕ ꯊꯕꯛ ꯇꯧꯔꯨꯗꯅ, ꯀꯔꯤꯒꯤ ꯀꯔꯝꯅ ꯀꯝꯗꯧꯅ ꯑꯩꯒꯤ ꯏꯆꯥꯅꯨꯄꯤꯕꯨ ꯍꯥꯠꯀꯗꯣꯏꯅꯣ?" ꯈꯟꯕꯗ ꯃꯊꯥ ꯌꯥꯝꯅ ꯁꯥꯕ ꯍꯥꯏꯕꯗꯨ ꯑꯣꯏꯔꯝꯃꯤ꯫ ꯑꯗꯨꯕꯨ ꯒꯣꯄꯥꯜꯅ ꯇꯞꯅ ꯈꯟꯊꯔꯛꯄ ꯃꯇꯝꯗ ꯃꯍꯥꯛꯀꯤ ꯃꯀꯣꯛꯇ ꯃꯤꯡ ꯑꯃ ꯊꯣꯛꯂꯛꯑꯝꯃꯤ꯫ ꯑꯗꯨꯗꯤ ꯑꯇꯩ ꯀꯅꯥꯁꯨ ꯅꯠꯇꯦ, ꯚꯤꯒꯅꯦꯁ ꯑꯣꯏꯔꯝꯃꯤ꯫ ꯌꯥꯃꯤꯅꯤꯒꯤ ꯃꯌꯨꯝꯒꯤ ꯍꯦꯛ ꯃꯥꯌꯣꯛꯅꯕꯗ ꯂꯩꯔꯤꯕ ꯌꯨꯝ ꯑꯗꯨ ꯚꯤꯒꯅꯦꯁꯀꯤ ꯌꯨꯝ ꯑꯣꯏꯔꯝꯃꯤ꯫ ꯚꯤꯒꯅꯦꯁ ꯆꯍꯤ 28 ꯁꯨꯔꯕ, ꯊꯕꯛ ꯏꯪꯈꯥꯡ ꯀꯔꯤꯝꯇ ꯇꯧꯗꯕ, ꯁꯦꯟꯊꯣꯛ ꯂꯝꯕꯤ ꯂꯩꯇꯕ, ꯁꯨꯅꯤꯡꯗꯕ ꯅꯨꯄꯥ ꯑꯃ ꯑꯣꯏꯔꯝꯃꯤ꯫ ꯌꯥꯃꯤꯅꯤꯅ ꯊꯋꯥꯏ ꯍꯛꯆꯥꯡ ꯄꯨꯝꯅꯃꯛ ꯊꯥꯗꯗꯨꯅ ꯂꯥꯏꯔꯤꯛꯇ ꯃꯥꯏ ꯑꯣꯟꯁꯤꯜꯂꯒ ꯃꯍꯥꯛꯅ ꯑꯄꯥꯝꯕ ꯄꯥꯟꯗꯝ ꯑꯗꯨ ꯐꯪꯗꯕ ꯌꯥꯗꯦ ꯈꯟꯗꯨꯅ ꯀꯟꯅ ꯍꯣꯠꯅꯔꯝꯃꯤ꯫ ꯑꯗꯨꯕꯨ ꯚꯤꯒꯅꯦꯁꯀꯤ ꯄꯥꯟꯗꯝꯗꯤ ꯑꯇꯩ ꯀꯔꯤꯁꯨ ꯑꯣꯏꯔꯝꯗꯦ, ꯌꯥꯃꯤꯅꯤ ꯐꯪꯖꯕ, ꯃꯍꯥꯛꯀ ꯂꯨꯍꯣꯡꯕ ꯑꯁꯤ ꯑꯣꯏꯔꯝꯃꯤ꯫ ꯑꯗꯨꯅ ꯅꯣꯡꯃ ꯀꯥꯔꯥꯒꯥ ꯍꯔꯥꯎ ꯀꯨꯝꯍꯩꯅ ꯂꯥꯛꯄ ꯃꯇꯝꯗ ꯚꯤꯒꯅꯦꯁꯅ ꯀꯥꯔꯥꯒꯥ ꯍꯔꯥꯎ ꯀꯨꯝꯍꯩꯒꯤ ꯆꯥꯟꯁ ꯂꯧꯗꯨꯅ ꯌꯥꯃꯤꯅꯤꯗ ꯁꯥꯔꯤ ꯑꯃꯗꯤ ꯀꯨꯝꯀꯨꯝ ꯄꯤꯔꯝꯃꯤ꯫ ꯁꯥꯔꯤ ꯑꯃꯗꯤ ꯀꯨꯝꯀꯨꯝ ꯄꯤꯕ ꯑꯁꯤ ꯃꯈꯣꯏꯒꯤ ꯆꯠꯅꯕꯤꯒꯤ ꯃꯇꯨꯡ ꯏꯟꯅ "ꯑꯩꯅ ꯅꯪꯕꯨ ꯄꯥꯝꯖꯩ, ꯑꯩ ꯅꯪꯒ ꯂꯨꯍꯣꯡꯅꯤꯡꯏ" ꯍꯥꯏꯕ ꯑꯣꯏꯔꯝꯃꯤ꯫ ꯏꯁꯝ ꯁꯝꯅ ꯃꯦꯔꯤꯌꯦꯖ ꯄ꯭ꯔꯣꯄꯣꯖꯦꯜ ꯄꯤꯕ ꯍꯥꯏꯕꯗꯨꯅꯤ꯫ ꯑꯗꯨꯕꯨ ꯌꯥꯃꯤꯅꯤꯗꯤ ꯍꯩꯅꯗꯕꯅ ꯂꯣꯏꯔꯝꯃꯦ꯫ ꯑꯗꯨꯅ ꯌꯥꯃꯤꯅꯤꯅ ꯃꯍꯥꯛꯀꯤ ꯏꯃꯨꯡ ꯃꯅꯨꯡꯒꯤ ꯃꯅꯥꯛꯇ ꯆꯦꯟꯗꯨꯅ ꯄꯥꯎ ꯄꯨꯝꯅꯃꯛ ꯇꯝꯃꯝꯃꯤ꯫ ꯑꯗꯨꯒ ꯑꯃꯔꯣꯝꯗ ꯚꯤꯒꯅꯦꯁꯀꯤ ꯏꯃꯨꯡ ꯃꯅꯨꯡꯁꯨ ꯌꯥꯝꯅ ꯋꯥꯕ ꯍꯥꯏꯕꯗꯨ ꯑꯣꯏꯔꯝꯃꯤ꯫ ꯀꯔꯤꯒꯤꯅꯣ ꯍꯥꯏꯕ ꯃꯇꯝꯗ, ꯉꯥꯏꯍꯥꯛ ꯄꯥꯝꯕꯗꯒꯤ ꯍꯧꯔꯛꯈꯤꯕ ꯋꯥꯔꯤ ꯑꯁꯤ ꯚꯤꯒꯅꯦꯁꯅ ꯃꯈꯣꯏꯒꯤ ꯏꯃꯨꯡꯗ ꯌꯥꯃꯤꯅꯤꯒ ꯅꯠꯇ꯭ꯔꯒꯗꯤ ꯃꯍꯥꯛ ꯀꯅꯥꯝꯇꯒ ꯃꯌꯨꯝ ꯄꯥꯜꯂꯣꯏ, ꯀꯅꯥꯝꯇꯗ ꯂꯨꯍꯣꯡꯕ ꯉꯝꯃꯣꯏ ꯍꯥꯏꯗꯨꯅ ꯀꯟꯅ ꯅꯤꯡꯉꯥꯏ ꯇꯧꯔꯝꯃꯤ꯫ ꯌꯥꯝꯅ ꯑꯅꯝ ꯀꯟꯕ ꯅꯨꯄꯥ ꯍꯥꯏꯕꯗꯨꯅꯤ ꯚꯤꯒꯅꯦꯁ ꯑꯁꯤꯅ ꯑꯣꯏꯔꯝꯃꯤꯕ ꯑꯁꯤ꯫ ꯑꯗꯨꯒ ꯃꯥꯒꯤ ꯑꯁꯤꯒꯨꯝꯕ ꯃꯑꯣꯡ ꯃꯇꯧ ꯑꯁꯤꯗꯒꯤ ꯋꯥꯕ ꯍꯦꯟꯃꯜꯂꯛꯇꯨꯅ ꯚꯤꯒꯅꯦꯁꯀꯤ ꯃꯌꯨꯝꯒꯤ ꯃꯃꯥ ꯃꯄꯥꯅꯁꯨ ꯃꯦꯔꯤꯌꯦꯖ ꯄ꯭ꯔꯣꯄꯣꯖꯦꯜ ꯑꯁꯤ ꯄꯨꯗꯨꯅ ꯌꯥꯃꯤꯅꯤꯒꯤ ꯃꯌꯨꯝꯗ ꯆꯠꯂꯝꯃꯤ꯫ ꯑꯗꯨꯕꯨ ꯌꯥꯃꯤꯅꯤꯒꯤ ꯏꯃꯨꯡ ꯃꯅꯨꯡꯅꯁꯨ ꯃꯣꯏꯒꯤ ꯃꯦꯔꯤꯌꯦꯖ ꯄ꯭ꯔꯣꯄꯣꯖꯦꯜ ꯑꯗꯨꯕꯨ ꯌꯥꯔꯝꯗꯦ꯫ ꯌꯥꯃꯤꯅꯤꯒꯤ ꯏꯃꯨꯡꯅꯁꯨ ꯈꯜꯂꯝꯃꯤ, ꯑꯗꯨꯗꯤ ꯍꯧꯖꯤꯛꯇꯤ ꯚꯤꯒꯅꯦꯁꯀꯤ ꯐꯦꯃꯤꯂꯤꯅꯁꯨ ꯈꯪꯉꯕꯅꯤꯅ ꯀꯔꯤꯝꯇ ꯃꯦꯔꯤꯌꯦꯖ ꯄ꯭ꯔꯣꯄꯣꯖꯦꯜ ꯑꯁꯤꯕꯨ ꯌꯥꯅꯕ ꯄꯨꯔꯛꯇ꯭ꯔꯕꯅꯤꯅ ꯍꯧꯖꯤꯛ ꯚꯤꯒꯅꯦꯁ ꯌꯥꯃꯤꯅꯤꯒꯤ ꯃꯇꯨꯡ ꯏꯟꯅꯗꯨꯅ ꯌꯥꯃꯤꯅꯤꯗ ꯆꯒꯠ ꯆꯒꯠ ꯇꯧꯕ, ꯌꯦꯠꯄ ꯑꯃꯗꯤ ꯃꯉꯣꯟꯗ ꯇꯦꯟꯁꯟ ꯄꯤꯕ ꯊꯕꯛ ꯃꯌꯥꯝ ꯑꯁꯦ ꯇꯧꯔꯛꯑꯔꯣꯏ, ꯂꯣꯏꯔꯦ ꯍꯥꯏꯅ ꯈꯜꯂꯝꯃꯤ꯫ ꯑꯗꯨꯕꯨ ꯅꯍꯥꯟꯈꯩ ꯌꯥꯃꯤꯅꯤꯅ ꯃꯉꯣꯟꯗ ꯆꯒꯠ ꯆꯒꯠ ꯇꯧꯏ, ꯌꯦꯠꯂꯤ, ꯇꯦꯟꯁꯟ ꯄꯤ ꯍꯥꯏꯔꯤꯕꯁꯤꯗꯤ ꯀꯔꯤꯁꯨ ꯑꯣꯏꯔꯝꯗꯦ, ꯍꯧꯔꯛꯄꯗ ꯉꯥꯏꯔꯝꯃꯤ꯫ ꯑꯗꯨꯒ ꯌꯥꯝꯅ ꯇꯨꯀꯠꯆꯔꯤꯕꯗꯤ ꯚꯤꯒꯅꯦꯁꯅ ꯃꯍꯥꯛꯀꯤ ꯃꯦꯔꯤꯌꯦꯖ ꯄ꯭ꯔꯣꯄꯣꯖꯦꯜ ꯑꯗꯨꯕꯨ ꯌꯥꯃꯤꯅꯤꯅ ꯌꯥꯕꯤꯔꯛꯇꯦ ꯍꯥꯏꯗꯨꯅ ꯅꯨꯡꯇꯤꯒꯤ ꯌꯥꯃꯤꯅꯤꯅ ꯆꯠꯄ ꯇꯧꯕ ꯊꯕꯛ ꯈꯨꯗꯤꯡꯃꯛꯇ ꯌꯦꯡꯁꯤꯟꯕ, ꯍꯟꯖꯟ ꯍꯟꯖꯟ ꯃꯇꯨꯡ ꯏꯟꯅꯕ, ꯆꯒꯠ ꯆꯒꯠ ꯇꯧꯕꯒꯤ ꯊꯧꯔꯝ ꯑꯁꯤ ꯍꯦꯟꯅ ꯍꯦꯟꯅ ꯅꯨꯡꯇꯤꯒꯤ ꯍꯦꯟꯖꯜꯂꯛꯄ ꯑꯗꯨ ꯎꯔꯝꯃꯤ꯫ ꯑꯗꯨꯅ ꯌꯥꯃꯤꯅꯤꯅ ꯀꯣꯂꯦꯖ ꯆꯠꯄꯗꯒꯤ ꯍꯧꯔꯒ ꯊꯕꯛ ꯄꯨꯝꯅꯃꯛ ꯇꯧꯕꯗ ꯃꯍꯥꯛꯀꯤ ꯃꯄꯥ ꯒꯣꯄꯥꯜꯅ ꯂꯣꯏꯅ ꯁꯦꯟꯅꯗꯨꯅ ꯇꯧꯍꯜꯂꯝꯃꯤ꯫ ꯑꯗꯨꯒ ꯚꯤꯒꯅꯦꯁꯀꯤ ꯃꯑꯣꯡ ꯃꯇꯧ ꯑꯁꯤ ꯅꯣꯡꯃ ꯅꯣꯡꯃꯒꯤ ꯁꯨꯝ ꯀꯥ ꯍꯦꯟꯖꯜꯂꯛꯄꯅ ꯃꯔꯝ ꯑꯣꯏꯔꯒ ꯌꯥꯃꯤꯅꯤꯅꯁꯨ ꯃꯈꯣꯏꯒꯤ ꯏꯃꯨꯡ ꯃꯅꯨꯡꯗ "ꯑꯩ ꯈꯥꯡꯕ ꯉꯝꯃꯔꯣꯏ, ꯃꯍꯥꯛꯀꯤ ꯃꯑꯣꯡ ꯃꯇꯧ ꯑꯁꯦ ꯌꯥꯝꯅ ꯍꯦꯟꯖꯜꯂꯛꯑꯦꯅ" ꯍꯥꯏꯕꯗꯒꯤ ꯚꯤꯒꯅꯦꯁꯀꯤ ꯃꯥꯌꯣꯛꯇ ꯒꯣꯄꯥꯜ ꯑꯃꯗꯤ ꯌꯥꯃꯤꯅꯤꯅ ꯄꯨꯂꯤꯁꯇ ꯆꯠꯇꯨꯅ ꯀꯦꯁ ꯑꯃ ꯐꯥꯏꯜ ꯇꯧꯁꯤꯔꯥꯅ ꯈꯟꯕꯗ ꯒꯣꯄꯥꯜ ꯑꯃꯗꯤ ꯃꯍꯥꯛꯀꯤ ꯏꯃꯨꯡ ꯃꯅꯨꯡꯅ ꯈꯜꯂꯝꯃꯤ, ꯑꯗꯨꯗꯤ ꯚꯤꯒꯅꯦꯁ ꯑꯁꯤ ꯐꯔꯁꯨ ꯐꯠꯇ꯭ꯔꯕꯁꯨ ꯃꯈꯣꯏꯒꯤ ꯍꯦꯛ ꯌꯨꯝꯒꯤ ꯃꯥꯌꯣꯛꯅꯕꯗꯁꯨ ꯂꯩꯕ ꯑꯉꯥꯡꯅꯤ꯫ ꯑꯗꯨꯅ ꯀꯔꯤꯒꯨꯝꯕ ꯑꯩꯈꯣꯏꯅ ꯃꯥꯒꯤ ꯃꯊꯛꯇ ꯀꯦꯁ ꯑꯃ ꯐꯥꯏꯜ ꯇꯧꯁꯟꯕ ꯇꯥꯔꯕꯗꯤ, ꯍꯥꯏꯕꯗꯤ FIR ꯑꯃ ꯆꯟꯁꯤꯟꯕ ꯇꯥꯔꯕꯗꯤ, ꯃꯍꯥꯛꯀꯤ ꯃꯄꯨꯟꯁꯤ ꯑꯁꯦ ꯃꯥꯡꯉꯅꯤ, ꯊꯕꯛ ꯏꯪꯈꯥꯡ ꯑꯃꯠꯇ ꯇꯧꯕ ꯌꯥꯔꯔꯣꯏ ꯈꯟꯗꯨꯅ ꯃꯈꯣꯏꯅ FIR ꯑꯗꯨꯗꯤ ꯆꯟꯈꯤꯗꯦ꯫ ꯑꯗꯨꯒꯤ ꯃꯍꯨꯠꯇ ꯚꯤꯒꯅꯦꯁꯄꯨ ꯃꯈꯣꯏꯅ ꯑꯟꯗꯔꯇꯦꯀꯤꯡ ꯑꯃ ꯏꯍꯟꯈꯤ꯫ ꯑꯗꯨꯕꯨ ꯏꯟꯗꯤꯌꯥꯗꯗꯤ ꯂꯣꯒꯤ ꯃꯇꯨꯡ ꯏꯟꯅ ꯃꯤ ꯑꯃꯗ ꯁ꯭ꯇꯣꯀꯤꯡ ꯇꯧꯕ ꯑꯁꯤ ꯀꯣꯒꯅꯤꯖꯦꯕꯜ ꯑꯣꯐꯦꯟꯁꯅꯤ꯫ ꯑꯗꯨꯅ ꯀꯔꯤꯒꯨꯝꯕ ꯚꯤꯛꯇꯤꯝꯗꯨꯅ FIR ꯆꯜꯂꯝꯗ꯭ꯔꯒꯁꯨ, ꯄꯨꯂꯤꯁꯅ ꯀ꯭ꯔꯥꯏꯝ ꯇꯧꯔꯤꯕ, ꯁ꯭ꯇꯣꯛ ꯇꯧꯔꯤꯕ ꯃꯤꯗꯨꯒꯤ ꯑꯦꯒꯦꯟꯁꯇ FIR ꯆꯟꯕ, ꯑꯗꯨꯒ ꯃꯉꯣꯟꯗ ꯃꯥꯅ ꯇꯧꯔꯤꯕ ꯈꯣꯠꯂꯤꯕ ꯊꯕꯛ ꯑꯗꯨꯕꯨ ꯏꯟꯚꯦꯁꯇꯤꯒꯦꯠ ꯇꯧꯕ ꯍꯥꯏꯕꯁꯤ ꯄꯨꯂꯤꯁꯀꯤ ꯁꯣꯏꯗ꯭ꯔꯕ ꯗ꯭ꯌꯨꯇꯤꯅꯤ꯫ ꯑꯗꯨꯕꯨ ꯁꯤꯒꯤ ꯀꯦꯁꯁꯤꯗ ꯄꯨꯂꯤꯁꯅꯁꯨ ꯀꯔꯤꯝꯇ ꯑꯦꯛꯁꯟ ꯑꯝꯇ ꯂꯧꯈꯠꯂꯝꯗꯦ꯫ ꯑꯗꯨꯒ ꯁꯤꯒꯤ ꯃꯇꯨꯡꯗ ꯚꯤꯒꯅꯦꯁꯅꯁꯨ ꯌꯥꯃꯤꯅꯤꯒꯤ ꯃꯇꯨꯡ ꯏꯟꯅꯗꯨꯅ ꯍꯟꯖꯟ ꯍꯟꯖꯟ ꯃꯥꯕꯨ ꯌꯦꯡꯁꯤꯟꯕ ꯑꯁꯤ ꯂꯦꯞꯄꯝꯃꯤ꯫ ꯑꯃꯔꯣꯝꯗ ꯌꯥꯃꯤꯅꯤ ꯑꯃꯗꯤ ꯃꯈꯣꯏꯒꯤ ꯏꯃꯨꯡ ꯃꯅꯨꯡꯅꯁꯨ ꯈꯜꯂꯝꯃꯤ, ꯍꯧꯖꯤꯛꯇꯤ ꯄꯨꯂꯤꯁꯇ ꯑꯟꯗꯔꯇꯦꯀꯤꯡ ꯁꯥꯏꯟ ꯇꯧꯔꯨꯕꯗꯒꯤ ꯚꯤꯒꯅꯦꯁ ꯑꯁꯤ ꯒ꯭ꯌꯥꯟ ꯇꯥꯈ꯭ꯔꯦ ꯍꯥꯏꯗꯨꯅ꯫ ꯑꯗꯨꯅ ꯌꯥꯃꯤꯅꯤꯅ ꯀꯣꯂꯦꯖ ꯆꯠꯄ, ꯊꯕꯛ ꯏꯟꯈꯥꯡ ꯆꯠꯊꯣꯛ ꯆꯠꯁꯤꯟ ꯇꯧꯕꯗ ꯒꯣꯄꯥꯜꯅ ꯍꯥꯟꯅꯒꯨꯝ ꯊꯤꯟꯗꯣꯛ ꯊꯤꯟꯖꯤꯟ ꯇꯧꯕ ꯑꯗꯨ ꯇꯧꯔꯝꯗꯦ꯫ ꯑꯗꯨꯕꯨ ꯚꯤꯒꯅꯦꯁꯇꯤ ꯃꯍꯥꯛꯀꯤ ꯃꯦꯔꯤꯌꯦꯖ ꯄ꯭ꯔꯄꯣꯖꯦꯜ ꯌꯥꯕꯤꯔꯛꯈꯤꯗꯕ, ꯑꯗꯨꯒ ꯄꯨꯂꯤꯁꯇ ꯑꯟꯗꯔꯇꯦꯀꯤꯡ ꯁꯥꯏꯟ ꯇꯧꯍꯜꯂꯨꯕꯁꯦ ꯃꯉꯣꯟꯗ ꯁꯤꯡꯅꯕ ꯑꯣꯏꯅ ꯊꯣꯛꯈ꯭ꯔꯦ꯫ ꯚꯤꯒꯅꯦꯁꯀꯤ ꯃꯀꯣꯛꯇ ꯈꯜꯂꯤꯕ ꯋꯥꯈꯜꯗꯤ ꯑꯁꯤ ꯃꯌꯥꯝꯁꯤꯗꯒꯤ ꯅꯥꯟꯊꯣꯛꯄ, ꯃꯥꯒꯤ ꯑꯄꯥꯝꯕ ꯐꯪꯕ ꯍꯥꯏꯕꯁꯤ ꯀꯔꯤꯝꯇ ꯅꯠꯇꯦ, ꯌꯥꯃꯤꯅꯤꯒꯤ ꯃꯊꯛꯇ ꯂꯃꯟ ꯈꯨꯝꯕ ꯑꯁꯤꯅꯤ ꯍꯥꯏꯅ ꯈꯜꯂꯝꯃꯤ꯫ ꯑꯗꯨꯅ ꯚꯤꯒꯅꯦꯁꯅ ꯍꯧꯖꯤꯛ ꯃꯥꯒꯤ ꯃꯀꯣꯛꯇ ꯄ꯭ꯂꯥꯟ ꯀꯌꯥ ꯈꯟꯕ ꯍꯧꯔꯛꯑꯝꯃꯤ꯫ ꯍꯥꯟꯅꯗꯤ ꯚꯤꯒꯅꯦꯁ ꯈꯛꯇꯪ ꯌꯥꯃꯤꯅꯤꯒꯤ ꯃꯇꯨꯡꯗ ꯏꯟꯅꯗꯨꯅ ꯍꯟꯖꯟ ꯍꯟꯖꯟ ꯌꯦꯡꯉꯝꯕ ꯑꯗꯨ ꯃꯥꯅ ꯃꯥꯒꯤ ꯃꯃꯥꯟꯅꯕ ꯈꯔ ꯍꯥꯞꯆꯤꯟꯗꯨꯅ ꯋꯥꯠꯁꯑꯞꯇ ꯒ꯭ꯔꯨꯞ ꯑꯃ ꯁꯦꯝꯃꯝꯃꯤ, ꯃꯃꯤꯡꯅ ꯃꯤꯁꯟ ꯌꯥꯃꯤꯅꯤ ꯄ꯭ꯔꯤꯌꯥ꯫ ꯑꯗꯨꯒ ꯚꯤꯒꯅꯦꯁꯅ ꯃꯥꯒꯤ ꯋꯥꯠꯁꯑꯞ ꯒ꯭ꯔꯨꯞꯁꯤꯗ ꯍꯥꯞꯄꯤꯕ ꯃꯤꯑꯣꯏꯁꯤꯡꯁꯤꯗꯤ ꯑꯇꯩ ꯀꯅꯥꯁꯨ ꯅꯠꯇꯦ, ꯌꯥꯃꯤꯅꯤꯅ ꯆꯠꯊꯣꯛ ꯆꯠꯁꯤꯟ ꯇꯧꯕ, ꯌꯨꯝꯗꯒꯤ ꯃꯄꯥꯟ ꯊꯣꯛꯂꯛꯄ, ꯀꯣꯂꯦꯖꯇꯒꯤ ꯍꯜꯂꯛꯄ, ꯒꯥꯔꯤ ꯇꯣꯡꯕ ꯈꯣꯠꯄ ꯄꯨꯝꯅꯃꯛ ꯚꯤꯒꯅꯦꯁꯇ ꯄꯥꯎ ꯄꯤꯊꯣꯛ ꯄꯤꯁꯤꯟ ꯇꯧꯕ ꯉꯝꯒꯗꯕ ꯃꯤ ꯉꯥꯛꯇ ꯍꯥꯞꯄꯝꯃꯤ꯫ 16 ꯑꯣꯛꯇꯣꯕꯔ 2025, ꯌꯥꯃꯤꯅꯤꯗꯤ ꯁꯣꯝꯗ ꯀꯔꯤꯁꯨ ꯃꯊꯥ ꯁꯥꯅꯤꯡꯉꯥꯏ ꯂꯩꯇ꯭ꯔꯦ꯫ ꯃꯉꯣꯟꯗ ꯌꯦꯠꯀꯗꯧꯕ, ꯀꯥꯔꯟ ꯇꯧꯔꯛꯀꯗꯧꯕ, ꯃꯊꯥ ꯁꯥꯍꯟꯒꯗꯕ ꯃꯤꯗꯨꯁꯨ ꯃꯉꯣꯟꯗ ꯌꯦꯠꯇ꯭ꯔꯦ ꯍꯥꯏꯗꯨꯅ ꯍꯔꯥꯎ ꯍꯔꯥꯎ ꯌꯨꯝꯗ ꯍꯜꯂꯛꯑꯝꯃꯤꯕꯅꯤ꯫ ꯑꯗꯨꯕꯨ ꯁꯣꯝꯗ ꯚꯤꯒꯅꯦꯁꯇꯤ ꯃꯥꯅ ꯃꯇꯝ ꯀꯨꯏꯅ ꯁꯥꯡꯅ ꯉꯥꯏꯔꯛꯄ, ꯂꯃꯟ ꯈꯨꯝꯅꯤꯡꯉꯤꯕ ꯃꯤꯀꯨꯞ ꯑꯗꯣ ꯆꯞ ꯆꯥꯅ ꯂꯥꯛꯑꯦ ꯍꯥꯏꯗꯨꯅ ꯈꯜꯂꯝꯃꯤ꯫ ꯚꯤꯒꯅꯦꯁꯅ ꯃꯍꯥꯛꯀꯤ ꯃꯃꯥꯟꯅꯕ ꯍꯔꯤꯁ ꯀꯧꯕ ꯆꯍꯤ 30 ꯁꯨꯕ ꯅꯨꯄꯥ ꯑꯃꯒ ꯂꯣꯏꯅꯅ ꯌꯥꯃꯤꯅꯤꯅ ꯔꯦꯜꯋꯦ ꯇ꯭ꯔꯦꯛ ꯃꯄꯥꯟꯗ ꯃꯌꯨꯝꯗ ꯍꯜꯂꯛꯄ ꯑꯗꯨ ꯎꯔꯝꯃꯤ꯫ ꯑꯗꯨꯒ ꯃꯕꯥꯅꯤ ꯆꯪꯗꯨꯅ ꯃꯅꯤꯡꯗꯒꯤ ꯕꯥꯏꯛ ꯑꯃꯗ ꯒꯥꯔꯤ ꯀꯟꯅ ꯊꯧꯔꯛꯑꯒ ꯑꯀꯟꯕ ꯄꯣꯠ ꯑꯃꯅ ꯌꯥꯃꯤꯅꯤꯒꯤ ꯃꯀꯣꯛꯇ ꯀꯟꯅ ꯊꯣꯝꯗꯠꯂꯝꯃꯤ꯫ ꯑꯗꯨꯒ ꯌꯥꯃꯤꯅꯤꯁꯨ ꯏꯈꯪ ꯈꯪꯍꯧꯗꯅ ꯃꯅꯤꯡꯗꯒꯤ ꯑꯀꯟꯕ ꯄꯣꯠ ꯑꯃꯅ ꯊꯣꯝꯃꯛꯄꯗꯨꯗ ꯈꯨꯗꯛꯇ ꯇꯨꯁꯜꯂꯝꯃꯤ꯫ ꯑꯃꯔꯣꯝꯗ ꯚꯤꯒꯅꯦꯁꯇꯤ ꯁꯥꯎꯅꯤꯡꯕꯅ, ꯂꯃꯟ ꯈꯨꯝꯅꯤꯡꯕꯅ ꯍꯦꯟꯃꯟꯕꯗꯒꯤ ꯈꯨꯗꯛꯇ ꯆꯣꯡꯊꯔꯒ ꯌꯥꯃꯤꯅꯤꯒꯤ ꯃꯃꯥꯏꯗ ꯃꯣꯔꯣꯛ ꯄꯥꯎꯗꯔ ꯑꯗꯨꯅ ꯆꯥꯏꯁꯜꯂꯝꯃꯤ꯫ ꯑꯗꯨꯒ ꯋꯥꯈꯜ ꯁꯨꯡꯈꯟ ꯈꯟꯊꯗꯕꯤꯗ ꯌꯥꯃꯤꯅꯤꯒꯤ ꯃꯃꯥꯏꯗ ꯊꯥꯡ ꯑꯃ ꯁꯠꯇꯣꯛꯇꯨꯅ ꯍꯟꯖꯟ ꯍꯟꯖꯟ ꯊꯤꯟꯖꯜꯂꯝꯃꯤ꯫ ꯑꯗꯨꯒ ꯃꯥꯅ ꯃꯃꯥꯏꯗ ꯊꯤꯟꯕꯁꯤ ꯄꯦꯟꯃꯜꯂꯛꯇꯕꯗꯒꯤ ꯃꯈꯧꯔꯤ ꯆꯔꯝꯗꯁꯨ ꯑꯃꯨꯛ ꯍꯟꯖꯟ ꯍꯟꯖꯟꯅ ꯂꯦꯟꯊꯠꯄ ꯁꯥꯟꯅꯔꯝꯃꯤ꯫ ꯑꯗꯨꯒ ꯂꯦꯟꯊꯠꯄꯗꯨꯗ ꯃꯥꯅ ꯀꯟꯅ ꯁꯥꯎꯕ ꯍꯦꯟꯃꯟꯗꯅ ꯍꯟꯖꯟ ꯍꯟꯖꯟꯅ ꯂꯦꯟꯕꯗ ꯃꯁꯥꯒꯤ ꯃꯈꯨꯠ ꯑꯗꯨꯁꯨ ꯂꯦꯟꯊꯠꯆꯕ ꯐꯥꯎ ꯀꯔꯤꯝꯇ ꯈꯪꯖꯔꯝꯗꯦ꯫ ꯑꯗꯨꯒ ꯃꯥꯅ ꯊꯤꯟꯕ ꯌꯥꯕ ꯊꯤꯟꯗꯠꯄ ꯂꯣꯏꯔꯦ, ꯂꯦꯟꯕ ꯌꯥꯕ ꯂꯦꯟꯊꯠꯄ ꯂꯣꯏꯔꯦ ꯍꯥꯏꯔꯀꯥꯟꯗꯨꯗ ꯃꯍꯥꯛꯀꯤ ꯃꯃꯥꯟꯅꯕꯗꯨꯒ ꯃꯌꯨꯝ ꯇꯝꯅ ꯍꯜꯂꯛꯑꯝꯃꯤ꯫ ꯑꯗꯨꯒ ꯉꯥꯏꯍꯥꯛ ꯂꯩꯔꯕ ꯃꯇꯨꯡ ꯌꯥꯃꯤꯅꯤꯅ ꯔꯦꯜꯋꯦ ꯇ꯭ꯔꯦꯛ ꯑꯗꯨꯗꯒꯤ ꯁꯤꯠꯂ ꯁꯤꯠꯂꯒ ꯃꯍꯥꯛꯀꯤ ꯃꯊ꯭ꯋꯥꯏꯗꯕꯨ ꯍꯤꯡꯖꯔꯗꯤ ꯍꯥꯏꯗꯨꯅ ꯆꯠꯂꯛꯄꯗꯨꯗ ꯅꯥꯄꯤ ꯃꯔꯛꯇ ꯇꯥꯔꯒ ꯂꯩꯔꯝꯃꯤ꯫ ꯑꯗꯨꯒ ꯑꯀꯣꯏꯕꯗ ꯃꯤ ꯈꯔꯅ ꯌꯥꯃꯤꯅꯤꯕꯨ ꯎꯕꯗꯒꯤ ꯄꯨꯂꯤꯁꯇ ꯈꯨꯗꯛꯇ ꯐꯣꯟ ꯇꯧꯔꯝꯃꯤ꯫ ꯑꯗꯨꯕꯨ ꯂꯥꯏꯕꯛ ꯊꯤꯔꯤꯕꯗꯤ ꯄꯨꯂꯤꯁꯅ ꯃꯐꯝ ꯑꯗꯨꯗ ꯌꯧꯔꯛꯄꯗ ꯌꯥꯃꯤꯅꯤꯗꯤ ꯁꯪꯁꯥꯔꯁꯤꯗꯒꯤ ꯊꯋꯥꯏ ꯊꯥꯔꯝꯃꯤ꯫ ꯑꯗꯨꯒ ꯚꯤꯒꯅꯦꯁꯇꯤ ꯏꯔꯦꯟꯖꯅ ꯃꯌꯨꯝꯗ ꯃꯃꯥ ꯃꯄꯥꯒꯤ ꯃꯥꯒꯤ ꯐꯤꯔꯣꯜ ꯄꯦꯛ ꯇꯧꯁꯟꯗꯨꯅ ꯕꯦꯡꯒ꯭ꯂꯣꯔ ꯊꯥꯗꯣꯛꯑꯒ ꯆꯠꯅꯕ ꯁꯦꯝ ꯁꯥꯗꯨꯅ ꯄ꯭ꯂꯥꯟ ꯇꯧꯕ ꯍꯧꯔꯛꯑꯝꯃꯤ꯫ ꯒꯣꯄꯥꯜ ꯑꯃꯗꯤ ꯃꯍꯥꯛꯀꯤ ꯂꯣꯏꯅꯕꯤꯅ ꯈꯪꯗ꯭ꯔꯤꯕꯗꯤ ꯍꯧꯖꯤꯛ ꯍꯧꯖꯤꯛ ꯃꯍꯥꯛꯀꯤ ꯃꯆꯥꯅꯨꯄꯤꯅ ꯁꯪꯁꯥꯔꯁꯤꯗꯒꯤ ꯊꯋꯥꯏ ꯊꯥꯈ꯭ꯔꯤꯕ ꯑꯁꯦ ꯃꯈꯣꯏꯒꯤ ꯌꯨꯝꯒꯤ ꯍꯦꯛ ꯃꯥꯌꯣꯛꯅꯕꯗ ꯂꯩꯔꯤꯕ ꯚꯤꯒꯅꯦꯁꯅ ꯇꯧꯔꯝꯕ ꯊꯕꯛ ꯄꯨꯝꯅꯃꯛꯅ ꯑꯣꯏꯗꯣꯔꯤꯕꯅꯤ ꯍꯥꯏꯕꯁꯤ ꯃꯕꯥꯅꯤꯗꯤ ꯀꯔꯤꯁꯨ ꯈꯪꯖꯕ ꯅꯠꯇ꯭ꯔꯤ꯫ ꯑꯗꯨꯒ ꯀꯣꯟꯅ ꯄꯨꯂꯤꯁ ꯂꯥꯛꯑꯕ ꯃꯇꯨꯡ, ꯑꯗꯨꯒ ꯌꯥꯃꯤꯅꯤꯒꯤ ꯃꯄꯥ ꯒꯣꯄꯥꯜꯒꯤ ꯋꯥꯔꯤ ꯇꯥꯔꯕ ꯃꯇꯨꯡ, ꯃꯣꯏꯅ ꯀꯔꯤꯒꯤꯗꯃꯛꯇ ꯚꯤꯒꯅꯦꯁꯇ ꯆꯤꯡꯅꯔꯤꯕꯅꯣ ꯍꯥꯏꯕꯗꯣ ꯇꯥꯔꯕ ꯃꯇꯨꯡ, ꯄꯨꯂꯤꯁꯅ CCTV footage check ꯇꯧꯔꯝꯃꯤ꯫ ꯑꯗꯨꯒ ꯃꯈꯣꯏꯅ ꯚꯤꯒꯅꯦꯁꯀꯤ ꯃꯌꯨꯝꯗ ꯆꯠꯇꯨꯅ ꯌꯦꯡꯉꯨ ꯃꯇꯝꯗ, ꯚꯤꯒꯅꯦꯁꯀꯤ ꯃꯌꯨꯝ ꯑꯗꯨꯁꯨ ꯁꯣ ꯂꯣꯜꯂꯝꯃꯤ꯫ ꯄꯨꯂꯤꯁꯅ ꯊꯦꯡꯊꯕ ꯂꯩꯇꯅ ꯄꯨꯡ 24ꯒꯤ ꯃꯅꯨꯡꯗ ꯀꯟꯅ ꯏꯟꯚꯦꯁꯇꯤꯒꯦꯁꯟ ꯇꯧꯕꯗ, ꯚꯤꯒꯅꯦꯁꯇꯤ ꯁꯣꯂꯞꯗꯦꯕꯅꯍꯔꯤꯗ ꯂꯩꯕ ꯃꯍꯥꯛꯀꯤ ꯃꯃꯥꯟꯅꯕ ꯍꯔꯤꯁꯀꯤ ꯃꯌꯨꯝꯗ ꯂꯣꯠꯇꯨꯅ ꯂꯩꯔꯝꯃꯤ꯫ ꯑꯗꯨꯒ ꯄꯨꯂꯤꯁꯅ ꯚꯤꯒꯅꯦꯁ ꯑꯃꯗꯤ ꯍꯔꯤꯁꯄꯨ ꯏꯟꯇꯔꯣꯒꯦꯁꯟ ꯇꯧꯕ ꯃꯇꯝꯗ, ꯚꯤꯒꯅꯦꯁ ꯃꯁꯥꯅ ꯌꯥꯖꯔꯝꯃꯤ꯫ ꯃꯍꯥꯛꯅ ꯍꯥꯏꯔꯝꯃꯤ, ꯃꯥꯅ ꯌꯥꯃꯤꯅꯤꯕꯨ ꯅꯨꯡꯁꯤꯗꯨꯅ ꯃꯍꯥꯛꯀ ꯂꯨꯍꯣꯡꯅꯕ ꯍꯥꯏꯗꯨꯅ ꯍꯥꯏꯖꯗꯅ ꯅꯨꯡꯁꯤꯖꯗꯨꯅ ꯇꯧꯖꯔꯒ, ꯌꯥꯃꯤꯅꯤꯅ ꯀꯩꯁꯨ ꯂꯩꯇꯅ ꯏꯔꯥꯏ ꯂꯥꯏꯅ ꯃꯍꯥꯛꯀꯤ ꯄ꯭ꯔꯣꯄꯣꯖꯦꯜ ꯑꯗꯨꯕꯨ ꯌꯥꯗꯕꯒꯤ ꯂꯃꯟ ꯈꯨꯝꯕꯅꯤ ꯍꯥꯏꯅ ꯃꯌꯦꯛ ꯆꯨꯝꯅ ꯍꯥꯏꯔꯝꯃꯤ꯫ ꯑꯗꯨꯒ ꯚꯤꯒꯅꯦꯁꯀꯤ ꯃꯈꯨꯠꯇꯁꯨ ꯃꯥꯅ ꯌꯥꯃꯤꯅꯤꯗ ꯍꯟꯖꯟ ꯍꯟꯖꯟ ꯊꯥꯡꯅ ꯌꯥꯟꯕ ꯀꯥꯟꯗ ꯁꯣꯛꯈꯤꯕꯒꯤ ꯗꯥꯛ ꯑꯗꯨꯁꯨ ꯎꯠꯂꯝꯃꯤ꯫ ꯑꯃꯔꯣꯝꯗ ꯚꯤꯒꯅꯦꯁ ꯍꯥꯏꯔꯤꯕ ꯃꯤꯑꯣꯏ ꯑꯁꯤ ꯍꯥꯟꯅꯗꯒꯤ ꯀꯣꯚꯤꯗ-19ꯒꯤ ꯃꯇꯝꯗ ꯄꯨꯂꯤꯁ ꯁꯥꯗꯨꯅ ꯃꯌꯥꯝꯗꯒꯤ ꯄꯩꯁꯥ ꯈꯣꯝꯒꯠꯄꯒꯤ ꯃꯇꯥꯡꯗꯁꯨ ꯆꯦꯟꯅꯈ꯭ꯔꯕ ꯃꯤꯁꯛ ꯑꯃꯅꯤ꯫ ꯑꯗꯨꯅ ꯀꯔꯤꯒꯨꯝꯕ ꯄꯨꯂꯤꯁꯅ ꯏꯍꯥꯟ ꯍꯥꯟꯅ ꯌꯥꯃꯤꯅꯤ ꯑꯃꯗꯤ ꯃꯍꯥꯛꯀꯤ ꯃꯄꯥ ꯒꯣꯄꯥꯜꯒ ꯂꯥꯛꯇꯨꯅ ꯀꯝꯄ꯭ꯂꯦꯟ ꯐꯥꯏꯜ ꯇꯧꯔꯝꯕ ꯃꯇꯝ ꯑꯗꯨꯗ FIR ꯆꯟꯕꯤꯗꯨꯅ ꯏꯟꯚꯦꯁꯇꯤꯒꯦꯁꯟ ꯇꯧꯔꯝ ꯇꯥꯔꯒꯗꯤ ꯌꯥꯃꯤꯅꯤ ꯉꯁꯤ ꯁꯤꯔꯝꯗꯕꯁꯨ ꯌꯥꯏ꯫ ꯍꯧꯖꯤꯛꯇꯤ ꯍꯔꯤꯁ ꯑꯃꯗꯤ ꯚꯤꯒꯅꯦꯁ ꯃꯕꯥꯅꯤꯒꯤ ꯃꯊꯛꯇ ꯀꯔꯤ ꯔꯥꯏ ꯇꯥꯔꯛꯀꯗꯕꯅꯣ ꯉꯥꯏꯗꯨꯅ ꯂꯩꯔꯤ꯫